ꯉꯁꯤꯒꯤ ꯑꯩꯈꯣꯏ ꯆꯥꯛ ꯆꯥꯏ ꯃꯌꯥꯝꯁꯦ, ꯑꯩꯈꯣꯏ ꯂꯣꯏꯅ ꯑꯩꯈꯣꯏꯒꯤ ꯁꯥꯏꯠꯇ ꯂꯣꯏꯅ ꯋꯤꯁ ꯄꯤꯔꯒꯦ ꯁꯨꯞꯆꯜꯂꯒ꯫ ꯍꯦꯟꯅ ꯍꯦꯟꯅ ꯐꯥꯎꯕ ꯑꯣꯏꯔꯣꯀꯣ꯫ ꯐꯥꯎꯔꯒꯦ, ꯑꯩ ꯌꯥꯝ ꯐꯥꯎꯕ ꯑꯣꯏꯖꯒꯦꯀꯣ꯫ ꯑꯣꯏꯖꯔꯣ, ꯑꯣꯏꯖꯔꯣ꯫ ꯍꯦꯟꯅ ꯍꯦꯟꯅ ꯑꯣꯏꯔꯣ, ꯑꯣꯏꯔꯣ꯫ ꯑꯩꯈꯣꯏ ꯌꯧꯔꯦ꯫ ꯃꯣꯏꯁꯦ ꯀꯥꯏꯗ ꯂꯩ ꯌꯦꯡꯒꯦ꯫ ꯀꯥꯏ ꯆꯠꯈ꯭ꯔꯦ? ꯀꯅꯥꯝ ꯂꯩꯔꯝꯗꯦ꯫ ꯏꯃꯨꯡꯗꯔꯣ? ꯍꯜꯂꯣ! मालिक, थोड़ा सा गलती हो गई। मालिक, मालिक। ꯀꯩꯅꯣ ꯀꯅꯥꯝ ꯊꯣꯛꯂꯛꯇ꯭ꯔꯤꯗꯨ? ꯃꯥꯂꯤꯛ! ꯃꯥ, ꯕꯦꯕꯤ꯫ ꯀꯥꯏꯗꯅꯣ? ꯀꯔꯝꯗ? ꯅꯥꯀꯟꯒꯤ ꯀꯥꯏꯗ? ꯀꯌꯥꯝ ꯀꯨꯏꯔꯒꯦ ꯂꯥꯛꯄ? ꯀꯨꯏꯗ꯭ꯔꯤ꯫ ꯏꯃꯨꯡꯗꯩ ꯆꯪꯉꯁꯨ ꯌꯥꯅꯤ, ꯁꯤꯗꯩ ꯆꯪꯉꯁꯨ ꯌꯥꯏ꯫ ꯏꯃꯨꯡꯗꯩ ꯆꯪꯉꯁꯤ ꯂꯥꯎ꯫ ꯁꯤ ꯅꯥꯀꯟꯗ ꯑꯗꯨꯝ ꯂꯩ꯫ ꯀꯗꯥꯏꯅꯣ? मालिक, गलती हो गई थोड़ा सा। ꯀꯔꯤ? ꯂꯩꯕꯅꯦ ꯑꯉꯧꯕꯗꯨꯗꯤ꯫ ꯑꯉꯧꯕ ꯑꯁꯣꯝ꯫ ꯂꯐꯨ ꯑꯅꯤ ꯌꯨꯡꯉꯝꯕꯅꯦ ꯁꯤꯗ꯫ ꯂꯐꯨ ꯑꯅꯤ ꯌꯨꯡꯉꯝꯕ꯭ꯔꯥ? ꯏꯟꯖꯥꯡꯁꯦ ꯀꯅꯥ ꯊꯣꯡꯉꯤꯅꯣ? ꯆꯦꯕꯦ, ꯆꯦꯕꯦ, ꯆꯦꯕꯦ꯫ ꯕꯨꯙꯅ꯫ ꯀꯩꯅꯣ, ꯅꯣꯏ ꯅꯊꯟ ꯆꯥꯏꯔꯣ? ꯆꯥꯎ ꯂꯥꯎꯁꯦ꯫ ꯆꯥ, ꯆꯥ, ꯆꯥ ꯑꯃꯃꯝ ꯊꯛꯑꯣ꯫ ꯚꯥꯏ, गलती हो गई। ꯏꯇꯥꯎ ꯕꯨꯙꯕꯂꯥꯅ ꯐꯖꯅ ꯅꯩꯈꯥꯏꯕꯒꯤ ꯃꯑꯣꯡꯗꯅꯤ ꯊꯣꯡꯉꯤꯕꯁꯦ꯫ ꯄꯤꯗ꯭ꯔꯤꯛ, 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 ꯄꯤꯗ꯭ꯔꯤꯛ꯫ ꯁꯦ, ꯑꯁ, ꯃꯩꯁꯦ ꯁꯥꯏꯍꯦ꯫ ꯑꯗꯒꯤ ꯁꯤꯗ ꯑꯣꯛ ꯑꯃ ꯂꯩꯔꯦ꯫ ꯑꯗꯒꯤ ꯁꯤꯗ ꯌꯦꯟ ꯑꯃ꯫ ꯑꯣꯜꯂꯣ ꯌꯦꯡꯒꯦ, ꯍꯩꯕ꯭ꯔꯥ ꯌꯦꯡꯒꯦ꯫ ꯊꯣꯡꯕ ꯀꯌꯥꯅꯤ ꯁꯨꯔꯒꯦ ꯑꯗꯨꯃꯥꯏꯅ ꯆꯠꯄꯁꯦ? ꯆꯍꯤ 2ꯗꯤ ꯁꯨꯖꯜꯂꯛꯑꯦ꯫ ꯑꯣ, ꯑꯗꯨꯝ ꯑꯣꯔꯗꯔꯗꯤ ꯑꯗꯨꯝ ꯂꯥꯛꯄ꯭ꯔꯣ ꯍꯧꯖꯤꯛꯁꯨ? ꯑꯣꯔꯗꯔ ꯑꯗꯨꯝ ꯂꯥꯛꯑꯦ꯫ ꯑꯗꯨꯅꯕꯨ ꯂꯦꯞꯇꯗꯅꯅꯦ ꯊꯣꯡꯉꯦ꯫ ꯁꯤ ꯑꯩꯈꯣꯏꯒꯤ ꯃꯌꯥꯝꯁꯤ ꯂꯣꯏ ꯂꯩꯔꯦꯁꯦ꯫ ꯏꯇꯥꯎ ꯕꯕ꯭ꯂꯨ ꯂꯩꯔꯦ꯫ ꯑꯩꯈꯣꯏ ꯁꯤꯗ ꯁꯂꯥꯗꯀꯤ ꯁꯦꯝꯅꯔꯤ꯫ ꯊꯣꯏ ꯁꯅꯥꯅ ꯀꯟꯅ ꯁꯦꯝꯃꯤ꯫ ꯅꯣꯛꯐꯦꯠ ꯑꯝꯇ ꯌꯦꯡꯒꯦ, ꯐꯖꯕ꯭ꯔꯥ ꯌꯦꯡꯒꯦ꯫ ꯑꯩꯗꯤ ꯏꯃꯥꯁꯦ ꯑꯍꯥꯟꯕ ꯎꯕꯗꯀꯣ, ꯉꯔꯥꯡꯒꯤ ꯊꯥꯕꯜꯗ ꯑꯗꯒꯤ ꯑꯩꯈꯣꯏ ꯒꯤꯅꯤꯁꯤ ꯂꯩꯔꯦ꯫ ꯀꯩꯅꯣ ꯐꯣꯟꯁꯤꯅ ꯆꯞ ꯆꯞ ꯆꯞꯄꯤꯁꯤꯅ? ꯒꯤꯅꯤ, ꯒꯤꯅꯤ, ꯅꯪꯒꯤ ꯁꯣꯔꯠ ꯊꯥꯒꯠꯄ ꯈꯨꯗꯤꯡꯒꯤ ꯚꯥꯏꯔꯦꯜ ꯆꯠ ꯂꯩꯔꯦ, ꯀꯃꯥꯏꯅ ꯇꯧꯁꯤꯒꯦ? ꯑꯍꯣꯏꯕ꯫ ꯈꯪꯗꯦ꯫ ꯑꯩꯗꯤ ꯁꯤꯅ ꯃꯆꯦꯅꯦ ꯂꯩꯅꯦ, ꯑꯗꯨꯒ ꯃꯆꯦꯗꯤ ꯁꯤꯗ ꯂꯩꯔꯝꯃꯦ ꯍꯥꯏꯕ꯫ ꯑꯩꯅ ꯀꯩꯅꯣ ꯒꯤꯅꯤꯁꯤ ꯄꯤꯛꯁꯜꯂꯝꯃꯤꯁꯦ ꯀꯩꯅꯣꯅ꯫ ꯏꯁ, ꯏꯀꯥꯏꯁꯦ ꯀꯩ꯫ ꯍꯧꯖꯤꯛ ꯑꯩꯈꯣꯏ ꯃꯌꯥꯝꯁꯤ ꯂꯣꯏ ꯉꯥꯏ ꯂꯩꯅꯔꯦ ꯍꯧꯖꯤꯛ꯫ ꯆꯥꯛ, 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 ꯆꯥꯛ꯫ ꯊꯣꯏꯁꯅꯥꯁꯦ ꯆꯥꯛ ꯂꯥꯝꯃꯕ꯭ꯔꯥ ꯀꯩꯅꯣ ꯈꯪꯗꯦ, ꯁꯛꯁꯦ ꯆꯥꯛ ꯂꯥꯝꯕ ꯃꯥꯟꯁꯤꯜꯂꯛꯑꯦ꯫ ꯊꯣꯏꯁꯅꯥꯁꯦ ꯀꯥꯔꯟ ꯇꯣꯔ ꯇꯧ ꯃꯤ ꯃꯄꯨ ꯄꯥꯜꯂꯕꯤꯅꯤ꯫ ꯍꯜꯂꯣ ꯃꯌꯥꯝ, ꯇꯨꯝꯃꯒꯗꯤ ꯑꯗꯨꯝ ꯉꯥꯡꯉꯦ꯫ ꯑꯩꯈꯣꯏ ꯉꯁꯤ ꯌꯥꯝꯅ ꯅꯨꯡꯉꯥꯏꯕ ꯍꯥꯏꯇꯥꯔꯦ꯫ ꯑꯩꯈꯣꯏ ꯊꯣꯏꯁꯅꯥꯒꯤ ꯂꯨꯍꯣꯡꯕ ꯁꯨꯡꯁꯣꯏ ꯁꯣꯏꯗꯅ ꯂꯥꯛꯄꯤꯌꯨ꯫ ꯂꯧꯒꯗꯕ ꯅꯨꯄꯥꯁꯤꯗꯤ, ꯍꯥ, ꯁꯦꯝꯒꯤ ꯃꯤꯅꯤ꯫ ꯉꯁꯤ ꯊꯣꯏꯁꯅꯥꯒꯤ ꯋꯥꯔꯣꯏꯄꯣꯠ ꯄꯨꯕ ꯅꯨꯃꯤꯠꯅꯦ꯫ ꯉꯁꯤꯁꯦ? ꯊꯣꯏꯁꯅꯥꯒꯤ ꯋꯥꯔꯣꯏꯄꯣꯠ꯫ ꯑꯁꯦꯡꯕꯩꯔꯣ? ꯑꯃ ꯂꯣꯏ ꯍꯟꯗꯦ ꯍꯧꯖꯤꯛ꯫ ꯑꯩꯉꯣꯟꯗ ꯍꯥꯏꯔꯛꯇꯕ ꯑꯗꯨꯒ? ꯍꯥꯏꯔꯛꯄꯩ ꯅꯠꯇ꯭ꯔꯣ ꯅꯪ ꯂꯥꯛꯏꯁꯦ? ꯑꯁ, ꯆꯨꯝꯃꯤꯅꯦ꯫ ꯆꯨꯝꯃꯤ꯫ ꯑꯩꯗꯤ ꯌꯥꯎꯔꯣꯏ, ꯆꯠꯂꯗꯝꯅꯤ꯫ ꯀꯩꯒꯤ? ꯀꯤꯌꯦ, ꯍꯣꯔꯦꯟ ꯊꯣꯏꯁꯅꯥꯅ ꯐꯨꯔꯛꯇꯧ ꯃꯥꯜꯂꯦ꯫ ꯑꯁ, ꯑꯀꯥꯁ ꯌꯥꯎꯈ꯭ꯔꯁꯦ, ꯋꯥꯔꯣꯏꯄꯣꯠ ꯄꯨꯕꯀꯣ꯫ ꯌꯥꯎꯈ꯭ꯔꯁꯦ꯫ ꯌꯥꯏꯀꯣ? ꯑꯁꯤ ꯀꯔꯤ ꯌꯥꯕ꯭ꯔꯥ? ꯊꯣꯏꯁꯅꯥ ꯂꯨꯍꯣꯡꯕꯩꯗꯃꯛꯇ, ꯔꯟꯖꯟ, ꯊꯣꯏꯁꯅꯥ ꯂꯨꯍꯣꯡꯕꯒꯤ ꯊꯥꯔ ꯑꯅꯤꯅ ꯄꯥꯡꯉꯤ꯫ ꯊꯥꯔ ꯑꯅꯤ ꯄꯥꯡꯅꯤ ꯍꯥꯏꯁꯤꯗꯤ꯫ ꯑꯩꯗꯤ ꯀꯩ ꯄꯥꯡꯉꯨꯒꯦ? ꯈꯪꯗꯦꯗ, ꯅꯪ ꯄꯤꯅꯤꯡꯕ ꯍꯦꯛꯇ ꯄꯤꯔꯣ ꯌꯥꯔꯦ꯫ ꯑꯣ, ꯌꯥꯔꯦ꯫ ꯅꯪ ꯂꯩꯇꯕꯅꯤꯅ ꯀꯩꯅꯣ, ꯁꯅꯥꯒꯤ ꯂꯤꯛꯐꯥꯡ ꯑꯃ ꯄꯤꯔꯛꯑꯣ꯫ ꯂꯤꯛꯐꯥꯡ ꯑꯃ꯫ ꯌꯥꯝꯗꯕꯤꯗ ꯃꯣꯍꯣꯔ ꯑꯣ, ꯌꯥꯔꯦ, ꯌꯥꯔꯦ꯫ 22ꯒꯤ꯫ ꯑꯩ, ꯑꯣ, ꯊꯣꯏꯁꯅꯥ ꯂꯨꯍꯣꯡꯕ꯫ ꯅꯪ ꯀꯩ ꯄꯥꯡꯗꯣꯏꯅꯣ? ꯃꯥꯏ ꯉꯁꯤ ꯋꯥꯔꯣꯏꯄꯣꯠ ꯄꯨꯕ ꯅꯨꯃꯤꯠꯅꯦ꯫ ꯀꯩ ꯄꯥꯡꯉꯨꯒꯦ? ꯅꯪ ꯀꯩ ꯄꯥꯡꯒꯦ ꯍꯥꯏꯅꯣ? ꯅꯪꯅ ꯄꯥꯡꯍꯟꯒꯦ ꯍꯥꯏꯅꯦ꯫ ꯅꯪꯅ ꯄꯥꯡꯍꯟꯒꯦ꯫ ꯑꯩꯗꯤ ꯑꯋꯥꯠꯄꯗꯤ ꯂꯩꯇ꯭ꯔꯦꯕ꯫ ꯑꯩ ꯑꯣꯏꯅ ꯂꯥꯛꯑꯒꯦ ꯅꯪ꯫ ꯅꯪ ꯑꯣꯏꯅ ꯀꯣꯛ ꯄꯥꯡꯊꯣꯛꯈ꯭ꯔꯣꯅꯦ꯫ ꯑꯣ, ꯌꯥꯔꯦ, ꯊꯣꯏꯁꯅꯥꯁꯦ꯫ ꯃꯐꯝ ꯂꯩꯇꯅ ꯉꯥꯎꯔꯅꯤ꯫ ꯕꯨꯙ ꯄꯥꯡꯒꯗꯧꯔꯦ ꯍꯧꯖꯤꯛ꯫ ꯑꯩꯕꯨꯗꯤ ꯃꯥꯒꯤ ꯀꯩꯅꯣ ꯁꯦꯟꯗꯣ ꯃꯥꯅ ꯃꯦꯀꯞ ꯆꯠꯈ꯭ꯔꯀꯥꯟꯗ ꯊꯥꯒꯤꯗꯤ ꯂꯨꯄꯥ ꯂꯤꯁꯤꯡ ꯑꯩꯗꯤ 85 ꯄꯤ꯫ ꯀꯔꯤꯅꯣ ꯃꯤꯁꯦ? ꯍꯥꯠꯇꯣꯛꯈ꯭ꯔꯒ ꯑꯃꯨꯛ ꯀꯔꯤ ꯄꯩꯁꯥ ꯑꯃꯨꯛ ꯗꯔꯀꯥꯔ ꯑꯣꯏ? ꯄꯩꯁꯥ ꯑꯃꯨꯛ ꯍꯥꯏꯗꯅ ꯑꯔꯣꯏꯕꯗ꯫ ꯑꯗꯨ ꯌꯨꯝꯗ ꯈꯔ ꯈꯔ ꯊꯥꯗꯣꯏꯅꯦ ꯑꯩꯕꯨ꯫ ꯆꯠꯂꯣꯍꯦ, ꯃꯥꯏ ꯃꯅꯥꯛꯇ ꯂꯩꯕ ꯂꯤꯁꯤꯡ 85ꯗꯨꯗꯤ꯫ ꯊꯣꯏꯕꯤ, ꯑꯁꯤꯗ ꯆꯦꯡ ꯌꯥꯝ ꯂꯧꯁꯦ, ꯑꯗꯣ ꯂꯨꯄꯥ ꯂꯥꯈ ꯑꯃ ꯄꯤꯌꯨ꯫ ꯋꯥꯔꯤꯁꯦ ꯅꯨꯡꯉꯥꯏ꯫ ꯃꯤꯒꯤ ꯑꯔꯥꯏꯕ ꯃꯤꯗꯨ ꯅꯠꯇ꯭ꯔꯥ? ꯆꯤꯐ ꯃꯤꯅꯤꯁꯇꯔꯒꯤ ꯃꯤꯅꯤ ꯀꯩꯅꯣ ꯑꯗꯣ꯫ ꯆꯥꯁꯤꯅ ꯑꯩꯈꯣꯏ ꯆꯥꯛ ꯊꯣꯡꯕꯗ ꯋꯥꯖꯔꯕꯅꯤ, ꯉꯥꯏ ꯂꯩꯔꯤꯅꯦ꯫ ꯑꯩꯈꯣꯏ ꯃꯌꯥꯝ ꯆꯥꯗ꯭ꯔꯣꯕꯅꯦꯅ ꯁꯦ꯫ ꯑꯗꯨ ꯁꯤꯗ ꯆꯥꯛ ꯂꯩꯔꯦ꯫ ꯁꯤ ꯃꯤ ꯍꯦꯛ ꯐꯤꯂꯝ ꯅꯝꯕ ꯍꯧꯔꯛꯄꯗꯩ ꯋꯥꯅ ꯆꯦꯟꯕꯤꯔꯤꯅꯤ꯫ ꯁꯤꯕꯨ ꯀꯃꯥꯏꯅ ꯅꯨꯡꯁꯤꯔꯣꯏꯗꯣꯏꯅꯣꯕ ꯁꯤꯕꯨ? ꯏꯀꯥꯏꯅꯨ, ꯏꯀꯥꯏꯅꯨ꯫ ꯂꯨꯄꯥ 20ꯁꯦ ꯏꯆꯦꯅ ꯑꯩ ꯈꯨꯠꯇ ꯁꯠ ꯊꯝꯖꯤꯜꯂꯛꯏ꯫ ꯑꯩꯗꯤ ꯈꯪꯉꯨꯔꯦ꯫ ꯑꯗꯨꯒ ꯀꯔꯤꯒꯤꯅꯣ ꯍꯪꯉꯦ꯫ ꯑꯗꯨꯒ ꯏꯆꯦꯅ ꯅꯥꯀꯗꯦꯡ ꯄꯤꯔꯤꯅꯦ꯫ ꯅꯨꯡꯉꯥꯏꯔꯣ, ꯅꯨꯡꯉꯥꯏꯔꯣ, ꯅꯨꯄꯥ ꯑꯐ ꯐꯪꯖꯔꯣ꯫ ꯅꯠꯇꯦꯍꯦ, ꯁꯣꯔꯤ, ꯁꯣꯔꯤ, ꯑꯩꯗꯤ ꯂꯩꯁꯥꯕꯤꯒꯤ ꯋꯥꯈꯜꯗ ꯂꯩꯔꯨꯔꯦ꯫ ꯀꯩꯅꯣꯅꯦ, ꯁꯤꯅꯅꯤ꯫ ꯀꯩꯅꯣ ꯇꯧꯔꯦ, ꯐꯤꯂꯝ ꯐꯖ ꯐꯖꯕ ꯄꯨꯊꯣꯛꯄ ꯑꯣꯏꯔꯣ꯫ ꯑꯣꯏꯖꯔꯒꯦ, ꯑꯣꯏꯖꯔꯒꯦ꯫ ꯑꯣꯏꯖꯔꯣ꯫ ꯑꯩꯈꯣꯏ ꯃꯌꯥꯝ ꯆꯥꯛ ꯆꯥꯗꯣꯔꯦ꯫ ꯑꯀꯥꯁ ꯂꯩꯔꯦ, ꯇꯣꯅꯤ ꯂꯩꯔꯦ, ꯑꯖꯦꯀꯔ ꯂꯩꯔꯦ, ꯑꯩꯈꯣꯏꯒꯤ ꯏꯅꯤꯡꯊꯧ ꯂꯩꯔꯦ, ꯕꯕ꯭ꯂꯨ ꯂꯩꯔꯦ, ꯗꯥꯔꯖꯨ ꯂꯩꯔꯦ, ꯒꯤꯅꯤ ꯂꯩꯔꯦ꯫ ꯑꯩꯈꯣꯏꯒꯤ ꯍꯜꯂꯛꯄꯅ ꯀꯟꯅ ꯑꯣꯛ ꯌꯦꯜꯂꯤ꯫ ꯌꯦꯟ ꯀꯩꯀꯥꯗꯤ ꯍꯥꯞꯊꯔ ꯊꯝꯃꯦ꯫ ꯂꯥ, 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 ꯍꯥꯞꯄꯣ, ꯂꯥ, ꯂꯥ, ꯂꯥ꯫ ꯍꯥꯞꯄꯣ, ꯍꯥꯞꯄꯣ꯫ ꯑꯩꯗꯤ ꯏꯇꯥꯎ ꯁꯤꯗ ꯈꯤꯇꯪ ꯍꯥꯞꯄꯝꯃꯨ꯫ ꯂꯥ, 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 ꯂꯥ꯫ ꯂꯥ, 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 ꯁꯣꯝꯗ ꯍꯥꯟꯅ, ꯁꯣꯝꯗ ꯍꯥꯟꯅ꯫ ꯁꯤꯗ ꯑꯩꯗꯤ ꯀꯦꯞꯁꯨꯜ ꯑꯣꯏꯅ ꯃꯇꯣꯡ ꯆꯥꯗꯦ꯫ ꯀꯦꯞꯁꯨꯜ ꯑꯣꯏꯅ꯫ ꯈꯪꯗꯦ, ꯈꯪꯗꯦ, ꯑꯩꯈꯣꯏꯁꯤꯕꯨ ꯀꯩꯅꯣ꯫ ꯌꯥꯔꯦ, ꯌꯥꯔꯦ꯫ ꯌꯥꯔꯦ꯫ ꯁꯤꯅ ꯌꯥꯝ ꯍꯥꯎꯗꯣꯏꯅꯦ꯫ ꯏꯊꯣꯏ, ꯅꯪꯒꯤꯗꯤ ꯀꯥꯏ? ꯄꯤꯔꯛꯇꯤꯌꯥ? ꯁꯤ ꯆꯤꯡꯁꯤꯜꯂꯨ ꯑꯗꯨ꯫ ꯒꯤꯅꯤ? ꯍꯥꯏ꯫ ꯒꯤꯅꯤ ꯀꯥꯏ ꯆꯠꯈ꯭ꯔꯒꯦ? ꯊꯣꯏ, ꯅꯪꯅ ꯆꯥꯅꯤꯡꯉꯤꯁꯦ ꯀꯥꯏꯗꯅꯦꯕ? ꯒꯤꯅꯤ ꯎꯗꯤ ꯀꯥꯏꯅꯣ? ꯑꯣ, ꯁꯤ ꯂꯩ꯫ ꯒꯤꯅꯤ ꯃꯥꯡꯈ꯭ꯔꯦ꯫ ꯒꯤꯅꯤ? ꯑꯁ, ꯋꯥ꯫ ꯒꯤꯅꯤ? ꯅꯪ ꯃꯍꯥꯎ ꯇꯪꯉꯕꯣ? ꯃꯍꯥꯎ ꯇꯪꯉꯕꯣ? ꯇꯪꯗ꯭ꯔꯤꯌꯥ? ꯇꯪꯉꯣ, ꯍꯥꯎꯋꯤ ꯍꯥꯎꯇꯦ ꯍꯥꯏꯔꯣ, ꯑꯩꯅ ꯊꯣꯡꯉꯤ꯫ ꯌꯥꯝ ꯋꯥꯅ ꯊꯣꯡꯈ꯭ꯔꯖꯥꯠꯅꯤꯗ ꯉꯁꯤ꯫ ꯁꯤꯗꯤ ꯍꯥꯎꯅꯤꯍꯦ꯫ ꯑꯗꯨꯁꯨ ꯀꯩꯅꯣꯗ ꯂꯥꯏꯕꯛꯇ ꯅꯝꯃꯦ, ꯑꯗꯒꯤ ꯑꯩꯈꯣꯏ ꯍꯜꯂꯛꯄꯁꯨ ꯂꯥꯏꯕꯛꯇ ꯅꯝꯃꯦ, ꯂꯣꯏꯅ ꯂꯥꯏꯕꯛꯇ ꯅꯝꯅꯩꯌꯦꯕꯀꯣ꯫ ꯑꯗꯨꯒ ꯏꯊꯣꯏꯅ ꯀꯥꯏ ꯅꯝꯃꯤꯅꯣ? ꯑꯩꯗꯤ ꯃꯧꯅꯤ, ꯃꯧ꯫ ꯀꯔꯝꯕ ꯃꯧꯅꯣ? ꯃꯧꯁꯤꯁꯦ ꯎꯗ꯭ꯔꯣꯁꯦ? ꯅꯪꯒꯤꯗꯨꯗꯤ ꯑꯩꯈꯣꯏ ꯃꯪꯒꯜ ꯁꯨꯇ꯭ꯔ, ꯃꯪꯒꯜ ꯁꯨꯇ꯭ꯔ ꯅꯠꯇꯦ, ꯁꯤꯟꯗꯨꯔ ꯆꯤꯡꯈꯠꯄꯗꯣ ꯃꯥꯜꯂꯦ ꯍꯥꯏꯕ꯫ ꯃꯥꯅꯤ, ꯃꯧꯅꯦ ꯑꯩꯈꯣꯏꯗꯤ꯫ ꯌꯦꯡꯉꯨ, ꯂꯥꯏꯕꯛꯇ ꯂꯣꯏ ꯅꯝꯅꯩ ꯌꯦꯡꯉꯨ꯫ ꯃꯥ ꯃꯊꯟꯇ ꯂꯥꯏꯕꯛꯇ, ꯀꯩꯕ, ꯁꯤꯟꯗꯨꯔ ꯆꯤꯡꯈꯠꯄꯩ ꯇꯥꯏꯞ ꯆꯤꯡꯈꯠꯂ ꯂꯩꯔꯝꯕꯅꯦ꯫ ꯍꯥꯎꯔꯦ, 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 ꯍꯥꯎꯔꯦ꯫ ꯑꯗꯨ ꯆꯥꯗꯤ ꯆꯥꯗ꯭ꯔꯤ꯫ ꯇꯣꯅꯤ, ꯍꯥꯎꯕ꯭ꯔꯥ? ꯍꯥꯎꯋꯦ꯫ ꯑꯖꯦꯀꯔ ꯍꯥꯎꯕ꯭ꯔꯣ? ꯍꯥꯎꯕꯗꯤ ꯂꯥꯏꯔꯗꯅ ꯍꯥꯎꯕꯗꯤ ꯇꯣꯛꯈꯣꯕ꯫ ꯑꯗꯒꯤ ꯑꯀꯥꯁ ꯍꯥꯎꯕ꯭ꯔꯣ? ꯍꯥꯎꯕ ꯇꯣꯛꯈꯣꯕ꯫ ꯍꯥꯎ꯫ ꯏꯕꯥꯅꯤ ꯀꯥꯞꯅꯔꯁꯤꯔꯣ? ꯆꯥꯛ ꯆꯥꯕꯁꯤꯐꯥꯎꯗꯤ ꯅꯤꯡ ꯍꯥꯠꯇꯕꯅꯗꯤ ꯐꯩꯍꯦ꯫ ꯁꯦ, ꯑꯩꯈꯣꯏ ꯏꯊꯣꯏꯒꯤ ꯍꯟꯗꯛꯀꯤ ꯊꯧꯅꯥ ꯐꯤꯂꯝꯗꯣ, ꯅꯣꯏ ꯐꯤꯂꯝ ꯀꯥꯞꯄꯗ ꯈꯔ ꯀꯩꯅꯣ ꯇꯧꯀꯣ, ꯍꯥꯟꯅ ꯀꯥꯞꯊꯣꯛꯎꯀꯣ, ꯑꯦꯠ ꯊꯥꯕꯒꯤ ꯃꯃꯥꯡꯒꯤꯗꯣ꯫ ꯈꯪꯕ꯭ꯔꯣ? ꯈꯪꯕ꯭ꯔꯣ, ꯏꯇꯥꯎ? ꯑꯩ, ꯏꯇꯥꯎ, ꯏꯇꯥꯎ꯫ ꯊꯥꯎꯀꯣ꯫ ꯊꯥꯒꯦ, ꯊꯥꯒꯦ꯫ Ready, one, two. ꯃꯥꯏ ꯑꯍꯟ ꯆꯍꯤ ꯑꯉꯥꯡꯁꯤꯅ ꯀꯅꯥꯅꯣ? ꯌꯦꯡꯉꯣ꯫ ꯑꯩꯒꯤ ꯀꯦꯃꯦꯔꯥꯁꯤꯅ ꯍꯦꯟꯅ ꯐꯖꯩꯗ꯫ ꯌꯥꯔꯦ꯫ ꯅꯣꯏꯗꯣ ꯐꯖꯗꯦ꯫ ꯊꯣꯏꯁꯅꯥ! ꯊꯣꯏꯁꯅꯥ! ꯅꯪ ꯑꯩ ꯂꯨꯍꯣꯡꯕꯗ ꯀꯦꯕꯤꯗꯣꯏ ꯅꯠꯇ꯭ꯔꯣ? ꯀꯦꯗꯣꯏꯅꯦ꯫ ꯀꯦꯗꯣꯏꯅꯦ? ꯆꯥꯛ ꯑꯗꯨꯝ ꯆꯥꯗꯧꯅꯤ, ꯀꯦꯃꯦꯔꯥ ꯃꯃꯥꯡꯁꯤꯗ ꯑꯩꯗꯤ꯫ ꯀꯩꯅꯥꯗꯤ ꯆꯥꯏꯅꯥꯗꯤ ꯄꯨꯔꯛꯑꯅꯤ, ꯏꯝꯄꯣꯔꯠ ꯇꯧꯔꯛꯑꯅꯤ, ꯊꯋꯥꯏ ꯌꯥꯎꯗꯕꯤꯗꯣ꯫ ꯑꯩ ꯂꯨꯍꯣꯡꯕꯗꯗꯤꯅꯦ, ꯀꯩꯅꯣ ꯇꯧꯔꯅꯤ, 360ꯁꯦ ꯒ꯭ꯔꯤꯟ ꯁ꯭ꯀ꯭ꯔꯤꯟ ꯂꯣꯏ ꯈꯜꯂꯅꯤ, ꯑꯦꯗꯤꯇꯤꯡ ꯂꯣꯏ ꯍꯥꯞꯄꯅꯤ꯫ ꯗꯨꯕꯥꯏꯗ ꯍꯣꯡꯉꯨꯔꯒꯦ ꯍꯥꯏꯔꯣ ꯅꯪ? ꯒ꯭ꯔꯤꯟ ꯁ꯭ꯀ꯭ꯔꯤꯟꯗ? ꯃꯅꯤꯡꯗꯣ ꯗꯨꯕꯥꯏ ꯃꯥꯜꯍꯜ ꯂꯣꯏꯔꯦ ꯀꯩꯅꯣ꯫ ꯑꯩꯈꯣꯏ ꯗꯨꯕꯥꯏ ꯀꯟꯅ ꯂꯥꯟ ꯇꯧꯔꯤꯕꯅꯤ ꯍꯧꯖꯤꯛ, ꯌꯥꯈꯤꯔꯣꯏ꯫ ꯑꯗꯨꯔꯕ? ꯄꯨꯟꯅ ꯂꯩꯔꯝꯃꯦ꯫ ꯑꯗꯨ ꯀꯃꯥꯏꯅ ꯁꯟꯇꯥꯏꯅꯤ ꯏꯕꯨꯡꯉꯣ? ꯑꯣ, ꯅꯪꯒꯤ ꯆꯥꯁꯤꯒꯅꯦ, ꯅꯪꯒꯤ ꯆꯥꯁꯤꯒꯅꯦ, ꯑꯩꯈꯣꯏꯒꯤ ꯆꯥꯁꯤꯒꯅꯦ꯫ ꯑꯧ, ꯑꯩꯈꯣꯏꯒꯤꯗꯣ꯫ ꯑꯗꯨꯒꯤ꯫ ꯃꯆꯥꯅ ꯃꯄꯥ ꯈꯪꯉꯛꯄꯁꯦ ꯀꯨꯏꯗ꯭ꯔꯤ꯫ ꯑꯣ꯫ ꯃꯄꯥ ꯃꯁꯛ ꯈꯪꯗ꯭ꯔꯕꯅꯤ꯫ ꯑꯩꯈꯣꯏꯁꯨ ꯊꯕꯛꯁꯦ ꯗ꯭ꯌꯨꯇꯤꯗ ꯁꯤꯇꯤꯗ ꯇꯥꯕꯅꯤꯅ, ꯀ꯭ꯋꯥꯇꯔꯗ ꯂꯩ, ꯆꯦꯟꯊꯣꯛ ꯆꯦꯟꯁꯤꯟ ꯇꯧ ꯉꯝꯗꯕꯅꯤꯅ ꯈꯪꯗꯕ꯫ ꯃꯃꯥꯅ ꯋꯥꯕꯤ ꯂꯩꯔꯦꯅ ꯇꯧꯔꯤꯁꯦ꯫ ꯃꯃꯥ ꯆꯥꯎ, ꯃꯃꯥ꯫ ꯆꯥꯁꯦ꯫ ꯒꯤꯅꯤ, ꯍꯥꯎꯕ꯭ꯔꯣ? ꯍꯥꯎꯕ꯭ꯔꯣ? ꯅꯪ ꯃꯤꯡꯗꯣ ꯀꯥꯎꯈ꯭ꯔꯦ꯫ ꯍꯥ? ꯀꯩ ꯃꯤꯡꯅꯣ? ꯒꯤꯃꯤ꯫ ꯒꯤꯃꯤ? ꯍꯥꯎꯕ꯭ꯔꯥ? ꯑꯗꯨ ꯅꯪ ꯃꯤꯡ, ꯉꯁꯤꯒꯤ ꯑꯩꯈꯣꯏ ꯆꯥꯛ ꯆꯥꯏ ꯃꯌꯥꯝꯁꯦ, ꯑꯩꯈꯣꯏ ꯂꯣꯏꯅ ꯑꯩꯈꯣꯏꯒꯤ ꯁꯥꯏꯠꯇ ꯂꯣꯏꯅ ꯋꯤꯁ ꯄꯤꯔꯒꯦ ꯁꯨꯞꯆꯜꯂꯒ꯫ ꯍꯦꯟꯅ ꯍꯦꯟꯅ ꯐꯥꯎꯕ ꯑꯣꯏꯔꯣꯀꯣ꯫ ꯐꯥꯎꯔꯒꯦ, ꯑꯩ ꯌꯥꯝ ꯐꯥꯎꯕ ꯑꯣꯏꯖꯒꯦꯀꯣ꯫ ꯑꯣꯏꯖꯔꯣ, ꯑꯣꯏꯖꯔꯣ꯫ ꯍꯦꯟꯅ ꯍꯦꯟꯅ ꯑꯣꯏꯔꯣ, ꯍꯥꯏꯔꯣ, ꯑꯣꯏꯔꯣ꯫ ꯃꯌꯥꯝ ꯍꯧꯖꯤꯛ ꯆꯥꯛ ꯇꯣꯛꯄ ꯂꯣꯏꯅꯔꯦ꯫ ꯑꯩꯁꯨ ꯈꯨꯠ ꯍꯥꯝꯃꯨꯔ ꯊꯣꯛꯂꯛꯏꯅꯤ꯫ ꯃꯌꯥꯝꯁꯦ ꯀꯩꯀꯩ ꯇꯧꯅꯔꯤꯅꯣ ꯍꯥꯏꯐꯦꯠꯇꯪ ꯎꯠꯂꯛꯀꯦ꯫ ꯗꯥꯏꯂꯣꯛ ꯐꯖꯕ ꯑꯝꯇ ꯊꯥꯔꯛꯑꯣ, ꯊꯥꯗꯔꯛꯑꯣ꯫ ꯉꯁꯤ ꯌꯥꯎꯁꯪ ꯃꯔꯤꯅꯤ ꯆꯟꯕꯒ ꯃꯔꯤ ꯂꯩꯅꯅ ꯑꯩꯈꯣꯏ ꯑꯣꯜ ꯇꯤꯝ ꯍꯥꯏꯇꯥꯔꯦ, ꯏꯆꯤꯟ ꯏꯅꯥꯎ ꯈꯔ ꯄꯨꯜꯂꯒ ꯆꯥꯛꯂꯦꯟ ꯑꯃ ꯆꯥꯕ ꯐꯪꯕꯁꯤ ꯑꯩꯈꯣꯏꯒꯤ ꯃꯃꯥꯡ ꯃꯃꯥꯡꯗꯒꯤ ꯏꯔꯥꯡ ꯃꯌꯥꯝ ꯇꯧꯗꯨꯅ ꯂꯥꯛꯑꯒ ꯍꯧꯖꯤꯛ ꯌꯥꯝꯃꯕꯗ ꯄꯨꯡ 1꯫ ꯃꯔꯤ ꯂꯩꯅꯅ ꯉꯁꯤꯒꯤ ꯆꯥꯛꯂꯦꯟꯁꯤꯗꯒꯤ ꯃꯅꯤꯄꯨꯔꯁꯦ ꯏꯪ ꯇꯞꯄ, ꯑꯣꯏꯔꯁꯅꯨ꯫ ꯇꯥꯕ ꯏꯔꯝꯗꯝ ꯑꯃ ꯑꯣꯏꯃꯤꯟꯅꯔꯁꯦꯅ ꯊꯝꯖꯒꯦ꯫ ꯑꯣꯀꯦ꯫ ꯑꯒꯁ, ꯉꯁꯤꯁꯦ ꯀꯩ ꯐꯥꯎꯒꯦ ꯄꯨꯛꯅꯤꯡꯗ? ꯌꯥꯝ ꯅꯨꯡꯉꯥꯏꯕ ꯐꯥꯎꯋꯦ꯫ ꯌꯥꯝ ꯅꯨꯡꯉꯥꯏꯕ ꯐꯥꯎꯋꯦ꯫ ꯊꯦꯡꯅꯁꯦ ꯈꯪꯕ ꯈꯪꯉꯦ꯫ ꯑꯩ ꯌꯥꯝ ꯅꯨꯡꯉꯥꯏ꯫ ꯑꯗꯨꯗꯒꯤꯗꯤ ꯑꯩꯈꯣꯏ ꯏꯅꯤꯡꯊꯧꯗ ꯑꯃꯨꯛ ꯂꯥꯛꯑꯒꯦ꯫ ꯉꯁꯤꯁꯦ ꯀꯩ ꯐꯥꯎꯒꯦ? ꯌꯥꯝ ꯅꯨꯡꯉꯥꯏ꯫ ꯊꯣꯏꯅ ꯆꯥꯛꯁꯨ ꯄꯤꯖꯔꯦ꯫ ꯑꯗꯨꯗꯒꯤ ꯀꯣꯡꯀ꯭ꯋꯥꯁꯨ ꯄꯤꯖꯔꯦ꯫ ꯑꯗꯒꯤ ꯑꯁ, ꯌꯥꯝ ꯍꯥꯎꯔꯦ ꯍꯥꯏꯇꯥꯔꯦ꯫ ꯍꯦꯛ ꯅꯨꯡꯉꯥꯏꯕ ꯀꯩꯅꯣꯅꯦ꯫ ꯑꯣꯀꯦ꯫ ꯑꯁ, ꯑꯩꯉꯣꯟꯗ ꯀꯣ ꯉꯁꯥꯏ ꯑꯩꯅ ꯍꯜꯂꯖꯔꯦ꯫ ꯍꯜꯂꯛꯑꯦ꯫ ꯉꯁꯤꯁꯦ ꯀꯩ ꯐꯥꯎꯒꯦ? ꯀꯩꯕ? ꯑꯣ, ꯐꯥꯎꯕ꯫ ꯐꯥꯎꯕꯁꯤ ꯌꯥꯝ ꯐꯥꯎꯔꯦ꯫ ꯑꯁ, ꯀꯩꯅꯣ ꯌꯥꯝ ꯐꯥꯎꯕ ꯍꯦꯟꯃꯟꯗꯅ ꯑꯩ ꯔꯕꯤꯗ ꯊꯤ ꯊꯤ ꯉꯥꯡꯈ꯭ꯔꯦ꯫ ꯃꯌꯥꯝ ꯋꯥꯔꯧ ꯌꯥꯗꯦꯀꯣ꯫ ꯇꯣꯅꯤ, ꯉꯁꯤ ꯀꯩ ꯐꯥꯎꯒꯦ? ꯅꯨꯡꯉꯥꯏ ꯐꯥꯎꯋꯦ꯫ ꯗꯥ ꯔꯥꯖꯨ, ꯉꯁꯤꯁꯦ ꯀꯩ ꯐꯥꯎꯒꯦ? ꯑꯁ, ꯌꯥꯝꯅ ꯑꯦꯛꯁꯥꯏꯇꯦꯠ꯫ ꯉꯁꯥꯏꯗꯣ ꯀꯌꯥꯅꯣ? ꯉꯁꯤꯁꯦ ꯀꯩ ꯐꯥꯎꯒꯦ? ꯀꯩ ꯐꯥꯎꯒꯦ ꯍꯥꯏꯔꯣ? ꯅꯨꯡꯉꯥꯏꯌꯦ꯫ ꯊꯃꯣꯏꯗ ꯐꯥꯎꯕꯗꯣ ꯍꯥꯏꯔꯣ꯫ ꯊꯃꯣꯏꯗ ꯐꯥꯎꯕꯁꯦ, ꯈꯪꯗꯦ, ꯋꯥꯈꯤꯕ ꯃꯌꯥꯝꯗꯣ ꯄꯨꯜꯂꯒ ꯆꯥꯛ ꯆꯥꯃꯤꯟꯅꯕꯗꯣ ꯐꯥꯎꯋꯦ꯫ ꯑꯩꯈꯣꯏ ꯃꯌꯥꯝ ꯄꯨꯜꯂ ꯇꯤꯝ ꯋꯥꯛ ꯑꯣꯏꯅ ꯋꯥꯈꯤꯕ ꯃꯌꯥꯝꯗꯣ꯫ ꯉꯁꯤꯁꯦ ꯀꯩ ꯐꯥꯎꯒꯦ? ꯅꯨꯡꯉꯥꯏꯌꯦ꯫ ꯅꯪꯅ ꯑꯩ ꯎꯔ ꯑꯗꯨꯝ ꯏꯀꯥꯏꯔꯤꯁꯤ ꯀꯩꯒꯤꯅꯣꯕ? ꯑꯩ ꯁꯛꯁꯤꯕꯨ ꯁꯔꯨ ꯄꯥꯟꯕ꯭ꯔꯕ? ꯁꯦ, ꯉꯁꯤ ꯀꯩ ꯐꯥꯎꯏ? ꯀꯩꯝ ꯐꯥꯎꯗꯤꯌꯥ? ꯑꯁ, ꯌꯥꯔꯣꯏꯗ, ꯇꯜꯂꯦꯗ, ꯅꯪ ꯑꯗꯨꯗꯤ ꯍꯥꯏꯖꯟꯅꯔꯦꯗ꯫ ꯉꯁꯤ ꯀꯩ ꯐꯥꯎꯏ? ꯌꯥꯝ ꯅꯨꯡꯉꯥꯏꯌꯦ꯫ ꯆꯦ ꯊꯣꯏꯅ ꯆꯥꯛ ꯀꯧꯔꯦ ꯉꯁꯤꯗꯤ ꯑꯩꯈꯣꯏ ꯄꯨꯂꯞ ꯌꯥꯎꯁꯪꯒꯤ꯫ ꯌꯥꯎꯁꯪꯒꯤ? ꯌꯥꯎꯁꯪ꯫ ꯄꯨꯂꯞꯀꯤꯀꯣ? ꯑꯗꯣ, ꯌꯥꯏ, ꯂꯣꯏꯔ ꯃꯥꯜꯂꯦ꯫ ꯀꯅꯥ ꯋꯥꯠꯂꯤ? ꯀꯅꯥ ꯋꯥꯠꯂꯤ? ꯉꯥꯏꯈꯣ꯫